ꯑꯩꯒꯤ ꯍꯥꯏꯕꯁꯤ ꯇꯣꯛꯁꯤ, ꯑꯩꯈꯣꯏ ꯑꯣꯟꯊꯣꯛꯁꯤ ꯍꯥꯏꯕꯅꯦꯕ꯫ ꯑꯩꯁꯦ ꯍꯥꯏꯕꯁꯤꯗ ꯑꯩꯁꯤꯗ ꯂꯣꯏꯅ ꯉꯥꯎꯔꯦ꯫ ꯊꯤꯀꯥꯗꯥꯔꯁꯨ ꯉꯥꯎꯔꯦ, ꯃꯟꯇ꯭ꯔꯤ ꯃꯟꯗꯜꯁꯨ ꯉꯥꯎꯔꯦ, ꯑꯗꯒꯤ ꯁꯤꯚꯤꯜ ꯁꯣꯁꯥꯏꯇꯤ ꯃꯔꯛꯇꯁꯨ ꯃꯕꯨꯛꯆꯦꯜ ꯁꯦꯡꯗꯕꯁꯨ ꯃꯌꯥꯝ ꯌꯥꯎꯔꯤ꯫ ꯃꯁꯤꯕꯨ ꯀꯣꯟꯕꯤꯔꯤꯕ ꯏꯕꯨꯙꯧ ꯏꯄꯦꯇꯦꯟ ꯏꯕꯨꯙꯧ ꯑꯅꯤꯃꯛꯄꯨꯁꯨ ꯊꯥꯒꯠꯅꯖꯔꯤ꯫ ꯌꯥꯝꯅ ꯐꯖꯕ ꯃꯦꯗꯥꯝ ꯑꯁꯤ ꯏꯔꯣꯡꯕꯝ ꯑꯣꯡꯕꯤ ꯔꯥꯅꯤꯕꯂꯥ ꯗꯦꯕꯤ, ꯅꯦꯁꯅꯦꯜ ꯑꯦꯋꯥꯔꯗꯤ ꯑꯃꯁꯨꯡ ꯏꯟꯇꯔꯅꯦꯁꯅꯦꯜ ꯑꯦꯋꯥꯔꯗꯤ ꯌꯥꯝꯅ ꯃꯇꯤꯛ ꯃꯉꯥ ꯂꯩꯔꯕ ꯃꯦꯗꯥꯝꯕꯨ ꯑꯣꯛꯄꯤꯕꯒꯤ ꯐꯪꯁꯟ ꯑꯁꯤꯗ ꯌꯥꯎꯕ ꯐꯪꯖꯕꯁꯤ ꯑꯗꯨꯛꯀꯤ ꯃꯇꯤꯛ ꯍꯔꯥꯎꯖꯩ꯫ ꯑꯩꯈꯣꯏꯒꯤ ꯆꯠꯂꯤꯕ ꯉꯁꯤ ꯃꯅꯤꯄꯨꯔꯒꯤ ꯈꯨꯟꯅꯥꯏꯒꯤ ꯇꯪꯗꯨ ꯂꯩꯇꯥꯗꯕ ꯁꯤꯒꯤ ꯅꯩꯅꯔꯨꯔꯒꯗꯤ, ꯑꯩ ꯉꯁꯥꯏ ꯑꯩꯈꯣꯏꯒꯤ ꯐꯪꯁꯟꯁꯨ ꯍꯧꯗ꯭ꯔꯤꯉꯩꯗꯁꯨ ꯍꯥꯏꯐꯦꯠ ꯇꯥꯟꯅꯖꯕ, ꯃꯅꯤꯄꯨꯔꯁꯦ ꯍꯤ ꯑꯍꯣꯕ ꯑꯃꯒꯤ ꯃꯅꯨꯡꯗ ꯇꯣꯡꯉꯒ ꯑꯩꯈꯣꯏ ꯖꯥꯇꯤ ꯐꯨꯔꯨꯞꯁꯤꯡꯁꯦ ꯑꯩꯈꯣꯏ ꯃꯁꯦꯟ ꯈꯠꯅ ꯂꯩꯕ꯫ ꯍꯣꯔꯛꯏꯕ ꯍꯤꯁꯤꯒꯤ ꯏꯐꯨꯠꯁꯤꯗ ꯐꯥꯎꯒꯠꯂꯛꯏꯕ ꯏꯁꯤꯡꯁꯦ ꯑꯩꯈꯣꯏꯅ ꯄꯥꯗ꯭ꯔ ꯑꯃꯃꯨꯛ ꯄꯥꯏ, ꯇꯥꯋꯦꯜ ꯑꯃꯨꯛ ꯄꯥꯏ, ꯐꯗꯤ ꯑꯃꯨꯛ ꯄꯥꯏ ꯇꯧꯗꯅ ꯏꯁꯤꯡꯗꯨ ꯈꯛꯇꯪ ꯀꯟꯊꯣꯛꯅꯕ ꯍꯣꯠꯅ ꯂꯩꯕ꯫ ꯍꯣꯔꯛꯏꯕ ꯃꯈꯨꯟꯁꯦ ꯀꯃꯥꯏꯅ ꯃꯦꯟꯁꯤꯒꯦ ꯍꯥꯏꯗꯅ ꯑꯩꯈꯣꯏ ꯑꯝꯇ ꯈꯟꯅꯗꯕ꯫ ꯑꯩꯒꯤ ꯕꯦꯅꯔꯁꯤꯗ ꯁꯥꯗꯣꯡꯉꯒ ꯂꯨꯈ꯭ꯔꯕ ꯇꯥꯟꯐꯝꯁꯤꯗ ꯖꯥꯇꯤ, ꯐꯨꯔꯨꯞ, ꯑꯗꯨ ꯑꯗꯥ, ꯀ꯭ꯂꯕ, ꯃꯥꯒꯤ ꯃꯥꯒꯤ ꯂꯨꯞ ꯍꯥꯏꯗꯅ ꯁꯤꯗꯩꯗ ꯑꯗꯨꯝ ꯁꯤ ꯈꯟꯖꯤꯜ ꯂꯩꯗꯅ ꯃꯥꯒꯤ ꯃꯥꯒꯤ ꯑꯦꯂꯥꯀꯥꯁꯦ ꯁꯤꯗꯩ ꯍꯦꯟꯖꯟꯅꯕ ꯌꯥꯗꯕꯒꯤ ꯃꯑꯣꯡꯗ ꯁꯨꯝ ꯂꯩꯔꯒꯗꯤ ꯅꯣꯡꯃ ꯅꯣꯡꯃꯒꯤ ꯉꯧꯕ ꯁꯨꯡꯂꯦꯞ ꯂꯦꯞꯄꯣꯏ꯫ ꯁꯤꯒꯤ ꯀꯥꯈꯜꯁꯦ ꯍꯦꯛ ꯂꯧꯊꯣꯛꯇ꯭ꯔꯤ ꯐꯥꯎꯗꯤ ꯃꯅꯤꯄꯨꯔꯁꯦ ꯍꯧꯖꯤꯛꯁꯦ ꯑꯩꯈꯣꯏ ꯁꯟꯗ꯭ꯔꯦꯝꯕꯤ ꯁꯁ꯭ꯔꯥꯒꯤ ꯈ꯭ꯋꯥꯡ ꯌꯧꯔꯦꯗꯒꯤ ꯉꯛ ꯌꯧꯔꯛꯄ, ꯉꯛꯇꯒꯤꯗꯤ ꯅꯥꯇꯣꯟꯒꯤ ꯃꯈꯨꯜ ꯑꯅꯤꯁꯤ ꯈꯛꯇꯪ ꯃꯄꯥ ꯌꯧꯔꯛꯄ ꯃꯇꯝꯗꯤ ꯌꯧꯔꯦ꯫ ꯂꯨꯞꯇꯣꯔꯦꯁꯨ ꯈꯪꯉꯕ꯫ ꯁꯤꯗ ꯑꯩꯈꯣꯏꯁꯦ ꯍꯟꯗ꯭ꯔꯤ ꯍꯧꯖꯤꯛꯁꯨ꯫ ꯉꯔꯥꯡ ꯏꯅꯥꯎ ꯑꯃ ꯂꯩꯇꯕꯁꯦ ꯀꯅꯥꯒꯨꯝꯕꯅꯗꯤ ꯐꯦꯁꯕꯨꯛꯇ, ꯑꯩꯈꯣꯏꯁꯦ ꯋꯥꯔꯤꯌꯔ ꯃꯈꯜ ꯈꯔ ꯂꯩ꯫ ꯈꯨꯕꯤꯒꯤ ꯋꯥꯔꯤꯌꯔ, ꯆꯤꯟꯒꯤ ꯋꯥꯔꯤꯌꯔ, ꯃꯄꯥꯟ ꯊꯣꯡꯒꯤ ꯃꯥꯜꯍꯟꯕꯒꯤ ꯋꯥꯔꯤꯌꯔ, ꯂꯩꯄꯥꯛ ꯌꯥꯝ ꯅꯤꯡꯕ ꯁꯥꯕ ꯀꯥꯡꯕꯨꯒꯤ ꯋꯥꯔꯤꯌꯔ, ꯄꯣꯂꯤꯇꯤꯀꯦꯜꯒꯤ ꯗꯥꯏꯅꯥꯃꯤꯛꯁꯇ ꯚꯣꯠ ꯀꯥꯅꯤꯡꯕ ꯈꯛꯇꯪꯒꯤ ꯋꯥꯔꯤꯌꯔ꯫ ꯑꯩꯈꯣꯏꯁꯦ ꯁꯤꯒꯤ ꯀꯥꯈꯜ ꯃꯌꯥꯝꯁꯦ ꯂꯣꯏꯅ ꯅ꯭ꯌꯨꯇ꯭ꯔꯦꯂꯥꯏꯁ ꯇꯧꯔꯀꯥꯟꯗ ꯑꯅꯧꯕ ꯃꯌꯣꯟ ꯑꯃ ꯆꯣꯡꯅꯅꯕꯒꯤ ꯋꯥꯈꯜꯗꯤ ꯑꯩꯈꯣꯏ ꯀꯔꯤꯝꯇ ꯇꯥꯁꯤꯟꯅꯗꯦ꯫ ꯗꯦꯃꯣꯀ꯭ꯔꯦꯇꯤꯛ ꯄꯤꯄꯜꯁ ꯐ꯭ꯔꯟꯠ ꯑꯩꯈꯣꯏ ꯌꯥꯝꯅ ꯇꯔꯦꯠ ꯇꯔꯥ ꯊꯣꯛꯅ ꯈꯜꯂꯒ ꯑꯩꯈꯣꯏ ꯊꯣꯛꯆꯔꯛꯈꯤꯕꯅꯤ꯫ ꯏꯁꯥꯃꯛꯁꯨ ꯑꯦꯀꯥꯗꯃꯤꯁꯤꯌꯟ ꯑꯣꯏꯅ ꯆꯍꯤ 30 ꯍꯦꯟꯅ ꯑꯉꯥꯡ ꯃꯌꯥꯝ ꯑꯃ ꯁꯦꯝꯃꯒ ꯈꯨꯟꯅꯥꯏ ꯁꯦꯝꯖꯔꯒ ꯏꯁꯥꯒꯤ ꯅꯨꯡꯉꯥꯏꯕ ꯄꯨꯟꯁꯤꯔꯣꯜ ꯑꯃꯗ ꯂꯩꯖꯔꯒ ꯍꯤꯡꯖꯔꯕ ꯄꯨꯟꯁꯤꯅꯤ꯫ ꯑꯗꯨꯕꯨ ꯁꯤꯁꯤꯅ ꯌꯥꯔꯔꯣꯏ꯫ ꯑꯩꯅ ꯅꯨꯡꯉꯥꯏꯔꯒ ꯑꯩꯒꯤ ꯑꯀꯣꯏꯕꯁꯤꯗ ꯂꯣꯏꯅ IDP ꯀꯥꯏꯗꯅ, ꯏꯟꯇꯔꯅꯦꯜꯂꯤ ꯗꯤꯁꯄ꯭ꯂꯦꯁ ꯄꯥꯔꯁꯟ, ꯏꯁꯥꯒꯤ ꯏꯔꯝꯗꯝꯁꯤꯗ ꯚꯤꯈꯥꯔꯤꯒꯤ ꯆꯥꯡꯅꯤ ꯐꯤꯅꯤ ꯍꯟꯕꯒꯤ, ꯑꯗꯨꯁꯨ ꯃꯤ 150, 100 ꯅꯠꯇꯕ, ꯄꯨꯔꯥ ꯐꯨꯔꯨꯞ ꯑꯃ ꯂꯝ ꯂꯩꯀꯥꯏ ꯀꯣꯜꯂꯒ ꯇꯥꯔꯝꯃꯤꯕ ꯁꯤꯒꯨꯝꯂꯕ ꯖꯒꯥꯁꯤꯡꯁꯦ 60,000ꯒꯤ ꯃꯊꯛꯇ ꯖꯥꯇꯤ ꯐꯨꯔꯨꯞ ꯑꯅꯤꯃꯛꯇꯅ ꯀꯣꯏꯆꯦꯟ ꯆꯦꯜꯍꯜꯂꯒ ꯁꯥꯟꯅꯔꯤꯕ SKTVꯗꯁꯨ ꯑꯩꯅ ꯗꯤꯁꯀꯁꯟꯗ ꯍꯥꯏꯖꯈꯤꯕ ꯂꯩ꯫ ꯑꯩꯅ ꯊꯝꯈꯤꯕ ꯗꯤꯁꯀꯁꯟꯒꯤ ꯄꯣꯏꯟꯠꯇꯨꯗ ꯁꯤꯒꯤ ꯃꯄꯨ ꯑꯃꯗꯤ ꯂꯩꯌꯦ, ꯁꯤꯒꯤ ꯃꯄꯨꯁꯦ ꯈꯪꯇꯣꯛꯁꯤ ꯍꯥꯏꯕꯅꯦ꯫ ꯈꯪꯇꯣꯛꯀꯗꯕ ꯃꯄꯨꯁꯦ ꯑꯝꯇ ꯈꯟꯅꯕꯒꯤ ꯇꯥꯟꯖꯥꯗꯣ SKꯗ ꯍꯨꯟꯇꯣꯛꯆꯔꯝꯕꯅꯦꯕ ꯑꯩꯅ꯫ ꯈꯟꯅꯔꯤꯕ꯭ꯔꯥ ꯈꯟꯅꯗꯕ꯭ꯔꯥ ꯒ꯭ꯌꯥꯟ ꯇꯥꯗꯦ꯫ DPUꯒꯤ ꯄ꯭ꯔꯁꯤꯗꯦꯟꯠꯅ ꯋꯥ ꯉꯥꯡꯉꯗꯤ ꯀꯗꯥꯏꯗ ꯀ꯭ꯔꯤꯇꯤꯛ ꯇꯧꯁꯤꯒꯦ, ꯀꯗꯥꯏꯗ ꯑꯁꯣꯏꯕ ꯌꯥꯎꯔꯤꯒꯦ ꯊꯤꯕꯗꯨ ꯅꯠꯇꯦꯕ ꯏꯝꯄꯣꯔꯇꯦꯟ ꯑꯣꯏꯔꯤꯁꯦ꯫ ꯑꯩꯅ ꯉꯁꯤ ꯉꯥꯡꯖꯔꯤꯕ ꯈꯔꯁꯤꯗ ꯑꯩꯅ ꯄꯥꯝꯖꯔꯤꯕ ꯋꯥꯐꯝꯗꯤ, ꯉꯁꯤ ꯑꯩꯈꯣꯏ ꯗꯦꯃꯣꯀ꯭ꯔꯦꯇꯤꯛ ꯄꯤꯄꯜꯁ ꯐ꯭ꯔꯟꯠꯇ ꯊꯣꯛꯆꯔꯛꯏꯕꯁꯦ, ꯁꯤꯗ ꯑꯉꯧꯕ ꯆꯦꯕꯥꯡ ꯑꯣꯏꯅ ꯑꯗꯨꯝ ꯂꯩꯍꯟꯁꯦ, ꯑꯃꯣꯠꯄ ꯍꯥꯏꯁꯦ ꯇꯥꯍꯟꯒꯨꯝꯁꯦ꯫ ꯇꯥꯍꯟꯗꯅꯕ ꯍꯣꯠꯅꯕ ꯃꯇꯝꯗ ꯍꯥꯟꯅꯒꯤ ꯔꯥꯖꯅꯤꯇꯤ ꯋꯥꯂꯥ ꯃꯌꯥꯝꯁꯦ, ꯄꯣꯂꯤꯇꯤꯀꯦꯜ ꯄꯥꯔꯇꯤ ꯑꯃꯗ ꯕꯦꯅꯔ ꯑꯃꯗ ꯀꯥꯔꯛꯈ꯭ꯔꯕ ꯑꯃꯁꯨꯡ ꯀꯦꯕꯤꯅꯦꯠ ꯄꯥꯏꯈ꯭ꯔꯕ ꯃꯤꯁꯤꯡꯁꯦ ꯌꯥꯎꯔꯒꯗꯤ ꯄ꯭ꯔꯖꯥꯒꯤ ꯏꯝꯄ꯭ꯔꯦꯁꯟꯁꯦ ꯃꯥꯡꯒꯅꯤ ꯍꯥꯏꯕꯒꯤ ꯇꯥꯟꯖꯥꯗ ꯑꯩꯈꯣꯏꯅ ꯃꯈꯣꯏꯁꯦ ꯆꯪꯕ ꯌꯥꯍꯟꯗꯕꯒꯤ ꯑꯩꯈꯣꯏ DPFꯅ ꯂꯦꯞꯆꯕ ꯋꯥꯔꯦꯞꯅꯦꯕ꯫ ꯃꯁꯤꯃꯛꯁꯦ ꯑꯩꯈꯣꯏ ꯍꯦꯛ ꯆꯠꯊꯗ ꯇꯥꯔꯒꯗꯤ ꯅꯍꯥꯟꯅ ꯈꯨꯔꯛ ꯈꯥꯡꯗ꯭ꯔꯤꯉꯩ DPFꯁꯦ ꯅꯍꯥꯟꯅ ꯁꯦꯒꯥ ꯀꯥꯏꯅ ꯐꯥꯎꯔꯝꯕꯁꯨ ꯌꯥꯏ꯫ ꯂꯨꯄꯥ ꯀ꯭ꯔꯣꯔ 5 ꯗꯥꯟ ꯇꯧꯔꯒꯦ, ꯂꯥꯈ ꯀ꯭ꯔꯣꯔ 1 ꯇꯧꯔꯒꯦ, 2 ꯇꯧꯔꯒꯦꯅ ꯍꯨꯞꯆꯟꯅ ꯀ꯭ꯌꯨ ꯂꯦꯞꯄꯝꯕ ꯌꯥꯏ꯫ ꯀꯩꯅꯣꯗ ꯍꯧꯖꯤꯛ ꯑꯅꯧꯕ ꯔꯤꯖꯅꯦꯜ ꯄꯥꯔꯇꯤ ꯑꯃꯗꯤ ꯄꯥꯝꯃꯤ, ꯑꯩꯈꯣꯏꯅ ꯊꯤꯡꯉꯤꯕ ꯕꯟꯗꯨꯅ ꯃꯔꯝ ꯑꯣꯏꯔꯒ ꯃꯣꯏ ꯆꯪꯕ ꯉꯝꯗꯦ꯫ ꯁꯤꯒꯤꯁꯦ ꯃꯊꯧ ꯇꯥꯏ꯫ ꯅꯠꯇ꯭ꯔꯒꯗꯤ ꯃꯣꯏꯁꯦ ꯑꯩꯈꯣꯏꯅ ꯇꯦꯁꯇꯦꯠ, ꯃꯣꯏ ꯃꯔꯛꯇ ꯑꯐꯕ ꯌꯥꯝ ꯌꯥꯎꯔꯤ, ꯑꯩꯈꯣꯏ ꯈꯪꯖꯩ, ꯌꯥꯝꯅ ꯂꯩꯕꯥꯛ ꯅꯤꯡꯕꯁꯨ ꯌꯥꯝ ꯌꯥꯎꯔꯤ꯫ ꯇꯧꯕꯇꯕꯨ ꯑꯃ ꯆꯪꯈꯤꯕ ꯍꯧꯕ ꯃꯇꯝꯗ ꯃꯊꯪ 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 ꯃꯥꯒꯤ ꯑꯩꯒꯤ ꯍꯥꯏꯕ ꯊꯤꯅꯔꯛꯄꯒꯤ ꯄꯣꯠ ꯑꯃ ꯂꯥꯛꯅꯔꯛꯀꯅꯤ ꯍꯥꯏꯗꯅ ꯄꯨꯂꯞ ꯊꯤꯡꯖꯤꯟꯈ꯭ꯔꯗꯤ ꯐꯔꯦ ꯑꯗꯨꯅ DPFꯀꯤ ꯈꯣꯡꯊꯥꯡ ꯑꯃ ꯑꯣꯏꯅ ꯑꯩꯈꯣꯏ ꯆꯠꯊꯖꯈꯤꯕꯅꯤ꯫ ꯍꯧꯖꯤꯛ ꯑꯩꯈꯣꯏ ꯃꯥꯡꯗ ꯇꯥꯔꯤꯕꯁꯦ ꯑꯩꯈꯣꯏ ꯈꯨꯟꯅꯥꯏꯗ ꯂꯩꯃꯤꯟꯅꯔꯤꯕ ꯂꯨꯞ ꯃꯌꯥꯝ ꯑꯃꯅ ꯂꯩꯄꯥꯛꯁꯤ ꯉꯥꯛꯑꯒꯁꯨ ꯂꯥꯛꯏ, ꯇꯧꯕ ꯌꯥꯕ ꯇꯧꯕꯁꯨ ꯇꯧꯕꯤꯔꯤ, ꯁꯤꯚꯤꯜ ꯁꯣꯁꯥꯏꯇꯤ ꯑꯣꯔꯒꯅꯥꯏꯖꯦꯁꯟꯁ ꯃꯌꯥꯝꯒꯤ ꯉꯥꯛꯂꯧ ꯃꯌꯥꯝ ꯑꯃꯅ ꯉꯁꯤ ꯃꯅꯤꯄꯨꯔ ꯀꯟꯗꯕ ꯇꯧꯗꯦ꯫ ꯑꯩꯈꯣꯏꯒꯤ ꯖꯨꯟ 18ꯒꯤꯗꯩ ꯍꯧꯔꯒ ꯍꯟꯗꯛꯀꯤ ꯇꯧꯔꯤꯕ ꯂꯥꯟꯁꯤꯗ ꯑꯔꯥꯝꯕꯥꯏꯒꯤ ꯏꯆꯤꯟ ꯏꯅꯥꯎꯁꯤꯡꯅ ꯇꯧꯕꯤꯔꯤꯕ ꯑꯆꯧ ꯑꯆꯧꯕ ꯗꯥꯏꯇ ꯃꯌꯥꯝꯁꯤꯡꯁꯦ ꯑꯩꯈꯣꯏꯅ ꯌꯥꯝꯅ ꯆꯥꯎꯅ ꯏꯀꯥꯏ ꯈꯨꯝꯅꯖꯩ, ꯁꯤꯡꯊꯥꯖꯩ꯫ ꯇꯧꯕꯇꯕꯨ ꯍꯧꯖꯤꯛ ꯂꯥꯛꯏꯕ ꯄꯣꯠꯇꯤ ꯇꯨꯝ ꯑꯔꯨꯕ ꯑꯃ, ꯆꯍꯤ 76 ꯆꯪꯂꯕ ꯇꯨꯝꯁꯦ ꯁꯠꯇꯣꯛꯀꯦ ꯍꯥꯏꯔꯒꯗꯤ ꯇꯨꯝ ꯑꯃ ꯗꯔꯀꯥꯔ ꯂꯩ꯫ ꯀꯔꯝꯕ ꯇꯨꯝ? ꯄꯣꯂꯤꯇꯤꯀꯦꯜꯒꯤ ꯇꯨꯝ꯫ ꯁꯤ ꯄꯣꯂꯤꯇꯤꯀꯦꯜ ꯇꯨꯝꯁꯦ ꯅꯠꯇ꯭ꯔꯒꯗꯤ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯅ ꯇꯧꯔꯨꯕ ꯌꯥꯔꯣꯏꯗꯕ ꯄꯣꯠ ꯈꯔ ꯂꯩ, ꯂꯤꯒꯦꯂꯤ ꯇꯧꯅꯔꯛꯀꯗꯕ꯫ ꯑꯗꯨꯅ ꯄꯣꯂꯤꯇꯤꯀꯦꯜꯒꯤ ꯁ꯭ꯇꯦꯟ ꯑꯃ ꯂꯩꯔꯒ ꯇꯧꯒꯗꯕ ꯋꯥꯔꯦꯞ ꯈꯨꯗꯤꯡꯃꯛ, ꯇꯥꯕ ꯌꯥꯕ ꯄꯣꯠ ꯈꯨꯗꯤꯡꯃꯛꯁꯤꯡꯁꯦ ꯇꯥꯔꯦ, ꯂꯩꯔꯦꯁꯨ ꯈꯪꯉꯕ꯫ ꯁꯤꯗꯩꯗ ꯄꯥꯔꯇꯤ ꯑꯗꯨ, ꯅꯦꯁꯅꯦꯜꯒꯤ ꯑꯗꯨ, ꯑꯗꯒꯤ ꯈꯧꯖꯥꯎ ꯈꯧꯖꯥꯎ ꯊꯥꯗꯔꯛꯄ, ꯍꯦꯂꯤꯀꯣꯞꯇꯔ ꯇꯧꯔ ꯊꯥꯗꯔꯛꯄ ꯄꯩꯁꯥ ꯈꯧꯖꯥꯎꯗꯨ ꯉꯥꯏꯔꯒ ꯂꯩꯕ ꯊꯤꯕꯣꯡ ꯂꯥꯎꯁꯤꯡ ꯃꯌꯥꯝꯁꯤꯡꯁꯦ ꯃꯅꯤꯄꯨꯔꯗ ꯌꯣꯝꯗꯅ ꯂꯩꯔꯤ ꯍꯧꯖꯤꯛꯁꯨ꯫ ꯁꯤꯁꯦ ꯂꯧꯊꯣꯛꯇ꯭ꯔꯒꯗꯤ ꯌꯥꯔꯣꯏ꯫ ꯃꯤ ꯊꯤꯕꯣꯡ ꯃꯤꯇꯝ ꯃꯅꯥꯛꯇꯅꯤ ꯍꯥꯏꯔꯤꯕ ꯃꯌꯥꯝꯁꯤꯡꯁꯦ꯫ ꯁꯤꯁꯤꯅ ꯍꯧꯖꯤꯛ ꯈꯨꯔꯛ ꯈꯥꯡꯗꯉꯩ ꯑꯩꯈꯣꯏ ꯃꯔꯛꯇ ꯂꯩ꯫ ꯋꯥ ꯉꯥꯡꯕꯁꯨ ꯌꯥꯝ ꯂꯨꯏ ꯍꯧꯖꯤꯛꯀꯥꯟꯁꯦ꯫ ꯃꯥꯏꯀ꯭ꯔꯣꯐꯣꯟ ꯉꯥꯡꯉꯕꯅꯤ, ꯄꯥꯏꯔꯕꯅꯤ, ꯉꯁꯤ ꯈꯔ ꯉꯥꯡꯍꯧꯖꯒꯦ, ꯉꯥꯡꯖꯔꯤꯕꯅꯤ꯫ ꯃꯤ ꯊꯤꯕꯣꯡ ꯃꯤꯇꯝ ꯄꯥꯜꯂꯤꯁꯦ ꯀꯅꯥꯅꯣ ꯍꯥꯏ ꯀꯥꯟꯗ, ꯃꯤꯒꯤ ꯊꯤꯕꯣꯡ ꯆꯥꯗ꯭ꯔꯗꯤ ꯑꯩꯈꯣꯏ ꯍꯤꯡꯉꯝꯗ꯭ꯔꯕ, ꯃꯤꯒꯤ ꯃꯇꯧ ꯇꯝꯗ꯭ꯔꯗꯤ ꯑꯩꯈꯣꯏ ꯍꯤꯡꯉꯝꯗ꯭ꯔꯕ꯫ ꯑꯁꯤꯕꯨ ꯏꯄꯥ ꯏꯄꯨꯅ ꯊꯝꯃꯝꯕ ꯈꯨꯗꯝꯂꯕ? ꯏꯄꯥ ꯏꯄꯨꯅ ꯑꯁꯨꯛ ꯁꯥꯡꯈ꯭ꯔꯕꯅꯤ, ꯆꯍꯤ 2000 ꯍꯥꯏꯖꯕꯩ ꯋꯥꯔꯤꯅꯤ꯫ ꯄ꯭ꯔꯤ ꯍꯤꯁꯇꯣꯔꯤꯒꯤ ꯃꯇꯝ ꯅꯩꯅꯔꯨꯔꯗꯤ ꯑꯩꯈꯣꯏꯁꯦ BCꯒꯤ ꯃꯃꯥꯡꯒꯤ, ꯉꯔꯥꯡ ꯅꯍꯥꯟ ꯒꯣꯋꯥꯒꯤ ꯕꯝꯕꯨꯒꯤ ꯐꯣꯁꯤꯜ ꯐꯪꯕꯗ 15,000 BCꯒꯤ ꯃꯊꯛꯇ ꯂꯩꯔꯝꯃꯤꯗꯨꯅꯤ꯫ ꯏꯄꯥ ꯏꯄꯨꯅ ꯑꯗꯨꯛ ꯐꯖꯅ ꯂꯥꯏꯔꯝꯂꯦꯟ ꯊꯝꯃꯝꯃꯕ ꯆꯤꯡ, ꯆꯤꯡꯔꯣꯟ ꯃꯥꯄꯟꯅ ꯀꯣꯏꯁꯤꯜꯂꯒ, ꯄꯟ ꯉꯥꯛꯑꯒ, ꯌꯥꯝꯅ ꯆꯦꯛꯁꯤꯟꯅ ꯊꯝꯖꯔꯝꯃꯤꯕ ꯐꯖꯈ꯭ꯔꯕ ꯏꯃꯥ ꯂꯩꯕꯥꯛ ꯃꯅꯤꯄꯨꯔꯁꯦ ꯈꯨꯔꯛꯀꯤ ꯏꯅ ꯂꯥꯏ ꯁꯥꯕ, ꯀꯥꯡ ꯑꯗꯩ ꯂꯤꯟ ꯆꯪꯕ, ꯁꯤꯒꯨꯝꯕ ꯃꯌꯥꯝꯁꯤꯡꯁꯤꯅ ꯉꯁꯤ ꯃꯅꯤꯄꯨꯔꯁꯦ ꯄꯨꯂꯞ ꯃꯥꯡꯍꯟꯅꯕꯒꯤ ꯃꯆꯥꯛ ꯑꯃ ꯑꯣꯏꯔꯛꯑꯦ ꯍꯥꯏꯕꯁꯦ ꯑꯩꯈꯣꯏ ꯑꯃꯨꯛꯇꯪ ꯃꯤꯀꯞ ꯊꯣꯛꯃꯤꯟꯅꯁꯦ ꯍꯥꯏꯖꯕꯅꯤ꯫ ꯑꯩ ꯑꯩꯒꯤ ꯍꯥꯏꯕꯁꯤ ꯇꯣꯛꯁꯤ, ꯑꯩꯈꯣꯏ ꯑꯣꯟꯊꯣꯛꯁꯦ ꯍꯥꯏꯕꯅꯦꯕ꯫ ꯑꯩꯁꯦ ꯍꯥꯏꯕꯁꯤꯗ ꯑꯩꯁꯤꯗ ꯂꯣꯏꯅ ꯉꯥꯎꯔꯦ꯫ ꯊꯤꯀꯥꯗꯥꯔꯁꯨ ꯉꯥꯎꯔꯦ, ꯃꯟꯇ꯭ꯔꯤ ꯃꯟꯗꯜꯁꯨ ꯉꯥꯎꯔꯦ, ꯑꯗꯒꯤ ꯁꯤꯚꯤꯜ ꯁꯣꯁꯥꯏꯇꯤ ꯃꯔꯛꯇꯁꯨ ꯃꯕꯨꯛꯆꯦꯜ ꯁꯦꯡꯗꯕꯁꯨ ꯃꯌꯥꯝ ꯌꯥꯎꯔꯤ꯫ ꯑꯗꯨꯒ ꯏꯃꯥ ꯃꯩꯔꯥ ꯄꯥꯏꯕꯤ ꯃꯔꯛꯇꯁꯨ ꯃꯕꯨꯛ ꯁꯦꯡꯗꯕ ꯃꯌꯥꯝ ꯌꯥꯎꯔꯤ꯫ ꯁꯤ ꯑꯃꯨꯛꯇꯪ ꯁꯦꯡꯃꯤꯟꯅꯁꯦ ꯍꯥꯏꯕꯅꯦ꯫ ꯑꯩ ꯍꯥꯏꯕꯁꯦ ꯇꯣꯛꯊꯣꯛꯑꯒ ꯑꯩꯈꯣꯏ ꯍꯥꯏꯁꯦ ꯑꯣꯟꯊꯣꯛꯁꯦ ꯍꯥꯏꯕꯅꯦ꯫ ꯁꯤꯒꯤ ꯄꯣꯠꯁꯦ ꯑꯣꯟꯊꯣꯛꯇ꯭ꯔꯤ ꯐꯥꯎꯗꯤ ꯑꯩꯈꯣꯏ ꯑꯗꯨꯝ ꯃꯤꯅꯥꯏ ꯅꯥꯏꯊꯪ ꯅꯠꯇꯦ, ꯑꯩꯈꯣꯏ ꯄꯨꯔꯥ ꯃꯨꯠꯈꯤꯗꯣꯏꯅꯤ꯫ ꯃꯨꯠꯄ ꯃꯇꯝꯗ ꯑꯩꯈꯣꯏ ꯀꯥꯏ ꯆꯠꯀꯅꯤ? ꯆꯦꯟꯐꯝ ꯂꯩꯇꯦ ꯑꯩꯈꯣꯏ꯫ ꯍꯧꯖꯤꯛ ꯄꯩꯁꯥ ꯅꯨꯡꯁꯥ ꯈꯔ ꯍꯨꯔꯥꯟ ꯂꯥꯟꯅ ꯄꯥꯏꯍꯧꯕ ꯀꯥꯡꯕꯨꯗꯤ ꯃꯄꯥꯟꯗ ꯐ꯭ꯂꯦꯠ ꯂꯩꯈꯤꯕ ꯌꯥꯏ, ꯍꯣꯡꯈꯤꯕ ꯌꯥꯏ, ꯗꯨꯕꯥꯏꯗ ꯏꯟꯇꯔꯅꯦꯁꯅꯦꯜꯒꯤ ꯃꯐꯝ ꯈꯔꯗ ꯄꯥꯏꯈꯤꯕ ꯌꯥꯏ꯫ ꯂꯣꯏꯔꯗꯤ ꯁꯤꯗ ꯍꯧꯖꯔꯛꯄ ꯑꯩꯈꯣꯏ ꯈꯨꯟꯅꯥꯏ ꯃꯌꯥꯝꯁꯤꯡꯁꯦ ꯄꯨꯂꯞ ꯂꯨꯞꯃꯤꯟꯅꯒꯅꯤ ꯍꯥꯏꯕꯁꯦ ꯑꯩꯈꯣꯏ ꯒ꯭ꯌꯥꯟ ꯇꯥꯃꯤꯟꯅꯕ ꯑꯃ ꯆꯪꯉꯤ ꯍꯥꯏꯖꯕꯗꯤ꯫ ꯆꯥꯛꯆꯥ ꯃꯥꯡꯁꯨ ꯑꯣꯏꯕꯅꯤ ꯑꯩꯅ ꯉꯥꯡꯉꯤꯁꯦ, ꯑꯗ ꯆꯥꯕ꯭ꯔꯥ ꯆꯥꯗꯕ꯭ꯔꯥꯁꯨ ꯈꯪꯖꯗ꯭ꯔꯦ, ꯑꯗꯨꯕꯨ ꯏꯃꯣꯁꯟꯅꯗꯤ ꯍꯥꯔꯦ꯫ ꯑꯗꯣ ꯁꯤꯒꯤ ꯏꯃꯣꯁꯟꯁꯦ ꯑꯩꯈꯣꯏ ꯑꯃꯨꯛꯇꯪ ꯒ꯭ꯌꯥꯟ ꯇꯥꯃꯤꯟꯅꯁꯤ ꯍꯥꯏꯕꯗꯨꯕꯨ ꯇꯥꯟꯖꯥ ꯑꯗꯨꯝ ꯂꯧꯖꯕꯅꯤ꯫ ꯃꯁꯤ ꯌꯥꯝꯅ ꯅꯨꯡꯉꯥꯏꯔꯕ ꯃꯦꯗꯥꯝꯒꯤ ꯁꯛꯁꯦꯁ ꯁ꯭ꯇꯣꯔꯤ ꯍꯥꯏꯇꯥꯔꯦ꯫ ꯃꯦꯗꯥꯝꯅ ꯍꯣꯠꯅꯖꯔꯛꯄ ꯑꯗꯨꯒꯨꯝꯂꯕ ꯃꯌꯥꯝꯗꯨ ꯁꯩꯊꯥꯕ ꯑꯣꯏꯅ ꯉꯁꯤ ꯑꯩꯈꯣꯏ ꯃꯌꯥꯝꯅ ꯁꯤꯗ ꯑꯣꯛꯆꯕꯁꯤꯗ ꯑꯄꯦꯟ ꯄꯦꯟꯗꯕ ꯄꯨꯝꯅꯃꯛ ꯉꯥꯛꯄꯤꯒꯅꯤ꯫ ꯑꯗꯨꯒ ꯗꯦꯃꯣꯀ꯭ꯔꯦꯇꯤꯛ ꯋꯨꯃꯦꯟꯁ ꯐ꯭ꯔꯟꯠ ꯑꯃꯁꯨꯡ ꯃꯥꯂꯦꯝ ꯅꯨꯄꯤ ꯈꯨꯟꯅꯥꯏ ꯑꯅꯤꯅ ꯁꯨꯃꯥꯏꯅ ꯇꯧꯗꯅ ꯖꯣꯏꯟ ꯇꯧꯕꯤꯔꯒ ꯑꯩꯈꯣꯏ ꯉꯁꯤ ꯑꯣꯛꯄꯒꯤ ꯇꯥꯟꯖꯥ ꯑꯃ ꯁꯤꯟꯕꯤꯔꯛꯄ ꯑꯃꯁꯨꯡ ꯏꯟꯚꯥꯏꯠ ꯇꯧꯕꯤꯔꯛꯄꯒꯤꯗꯃꯛꯇ ꯉꯝꯈꯩ ꯂꯩꯇꯅ ꯗꯤꯄꯦꯛ ꯃꯥꯏꯀꯩꯗꯒꯤ ꯏꯀꯥꯏ ꯈꯨꯝꯅꯕ ꯑꯃꯁꯨꯡ ꯇꯧꯕꯤꯃꯜ ꯈꯪꯕ ꯎꯠꯆꯔꯤ꯫ ꯋꯥꯐꯝ ꯈꯔꯁꯦ ꯍꯥꯏꯔꯒ ꯃꯌꯥꯝꯗ ꯇꯦꯟꯁꯤꯟꯖꯒꯦ꯫ ꯄꯨꯝꯅꯃꯛꯄꯨ ꯊꯥꯒꯠꯆꯔꯤ꯫